ꯃꯤꯌꯥꯝꯅ ꯄꯥꯝꯂꯤꯕ ꯑꯃꯗꯤ ꯇꯥꯜꯂꯤꯕ ꯗꯤꯃꯥꯟ ꯈꯨꯗꯤꯡꯃꯛ ꯂꯣꯒꯤ ꯃꯇꯨꯡ ꯏꯟꯅ ꯐꯪꯅꯕ ꯍꯣꯠꯅꯁꯤ, ꯌꯥꯔꯤꯃꯈꯩ ꯍꯤꯡꯁꯥꯒꯤ ꯊꯕꯛꯁꯤꯡ ꯊꯥꯗꯣꯛꯁꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯑꯄꯤꯜ ꯇꯧꯔꯛꯂꯤ꯫ ꯋꯥꯐꯝ ꯑꯁꯤ ꯗꯤꯄꯥꯔꯠꯃꯦꯟꯠ ꯑꯣꯐ ꯁꯦꯔꯤꯀꯜꯆꯔ ꯑꯃꯗꯤ Department of Skills, Labour, Employment and Entrepreneurshipꯀꯤ Manipur Building and Other Construction Workers Welfare Boardꯅ ꯁꯤꯟꯗꯨꯅ ꯉꯁꯤ ꯆꯤꯐ ꯃꯤꯅꯤꯁꯇꯔꯒꯤ ꯁꯦꯀ꯭ꯔꯦꯇꯔꯤꯌꯦꯠꯇ ꯄꯥꯡꯊꯣꯛꯄ ꯗꯤꯄꯥꯔꯠꯃꯦꯟꯠꯁꯤꯡ ꯑꯁꯤꯅ ꯄꯥꯏꯈꯠꯄ ꯁ꯭ꯀꯤꯝꯁꯤꯡꯒꯤ ꯕꯦꯅꯤꯐꯤꯁꯔꯤꯁꯤꯡꯗ ꯇꯣꯉꯥꯟ ꯇꯣꯉꯥꯟꯕ ꯕꯦꯅꯤꯐꯤꯠꯁꯤꯡ ꯌꯦꯟꯊꯣꯛꯄꯒꯤ ꯊꯧꯔꯝꯗ ꯆꯤꯐ ꯃꯤꯅꯤꯁꯇꯔꯅ ꯐꯣꯡꯗꯣꯛꯈꯤꯕꯅꯤ꯫ ꯃꯅꯤꯄꯨꯔ ꯂꯩꯉꯥꯛꯀꯤ ꯃꯔꯨꯑꯣꯏꯕ ꯃꯤꯅꯤꯁꯇꯔꯁꯤꯡ, MLAꯁꯤꯡ ꯑꯃꯗꯤ ꯂꯩꯉꯥꯛꯀꯤ ꯃꯀꯣꯛ ꯊꯣꯡꯕ ꯑꯣꯐꯤꯁꯤꯌꯦꯜ ꯀꯌꯥꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏ, ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯃꯤꯌꯥꯝꯅ ꯅꯤꯡꯕ ꯊꯨꯡꯂꯝꯗꯕ ꯌꯥꯏ꯫ ꯃꯤꯌꯥꯝꯒꯤ ꯈꯨꯗꯣꯡꯆꯥꯗꯕꯁꯤꯡ ꯑꯁꯤ ꯂꯩꯍꯟꯗꯅꯕ ꯂꯩꯉꯥꯛꯅ ꯑꯉꯝꯕ ꯊꯥꯛꯇ ꯍꯣꯠꯅꯔꯤ꯫ ꯏꯔꯥꯡ ꯑꯁꯤꯅ ꯃꯔꯝ ꯑꯣꯏꯔꯒ ꯁꯨꯐꯝ ꯅꯣꯝꯐꯝ ꯈꯪꯗꯅ ꯂꯩꯔꯤꯕ ꯃꯤꯌꯥꯝ, ꯃꯔꯨꯑꯣꯏꯅ ꯔꯤꯂꯤꯐ ꯀꯦꯝꯞꯁꯤꯡꯗ ꯂꯩꯔꯤꯕꯁꯤꯡꯗ ꯂꯩꯉꯥꯛꯅ ꯃꯁꯥꯅ ꯃꯁꯥꯕꯨ ꯊꯕꯛ ꯄꯤꯖꯅꯕ ꯇꯣꯉꯥꯟ ꯇꯣꯉꯥꯟꯕ ꯍꯤꯔꯝꯁꯤꯡ, ꯃꯔꯨꯑꯣꯏꯅ ꯌꯦꯟ ꯉꯥꯅꯨ ꯂꯣꯏꯕ, ꯆꯦꯡꯒꯨꯝ ꯊꯥꯕ, ꯚꯔꯃꯤ ꯀꯝꯄꯣꯁ ꯁꯦꯝ ꯁꯥꯕꯅꯆꯤꯡꯕ ꯄꯥꯏꯈꯠꯅꯅꯕ ꯍꯣꯠꯅꯔꯤ꯫ ꯁꯦꯔꯤꯀꯜꯆꯔꯒꯤ ꯂꯝ ꯑꯁꯤ ꯁꯦꯜ ꯊꯨꯅ ꯑꯣꯟꯊꯣꯛꯄ ꯌꯥꯕ ꯍꯤꯔꯝ ꯑꯃ ꯑꯣꯏꯕꯅ, ꯁꯦꯔꯤꯀꯜꯆꯔꯒꯤ ꯂꯝꯗ ꯃꯤꯌꯥꯝꯅ ꯃꯥꯏ ꯑꯣꯟꯁꯤꯟꯗꯨꯅ ꯁꯦꯜ ꯇꯥꯟꯕ ꯌꯥꯅꯅꯕꯒꯤ ꯋꯥꯈꯜꯂꯣꯟꯗ ꯁ꯭ꯇꯦꯠ ꯑꯁꯤꯒꯤ ꯇꯣꯉꯥꯟ ꯇꯣꯉꯥꯟꯕ ꯃꯐꯝ ꯃꯉꯥꯗ ꯑꯆꯧ ꯑꯆꯧꯕ ꯄ꯭ꯔꯣꯖꯦꯛꯠꯁꯤꯡ ꯄꯥꯏꯈꯠꯂꯤ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯒ ꯃꯔꯤ ꯂꯩꯅꯅ ꯁꯦꯟꯇꯔ ꯂꯩꯉꯥꯛꯅ ꯄꯥꯡꯕ ꯌꯥꯕ ꯃꯇꯦꯡꯁꯤꯡ ꯄꯥꯡꯂꯤ꯫ ꯒꯚꯔꯟꯃꯦꯟꯠ ꯑꯣꯐ ꯏꯟꯗꯤꯌꯥꯅ ꯔꯤꯂꯤꯐ ꯀꯦꯝꯞꯁꯤꯡꯗ ꯂꯩꯔꯤꯕꯁꯤꯡꯒꯤꯗꯃꯛ ꯂꯦꯞꯇꯅ ꯃꯇꯦꯡ ꯄꯤꯔꯛꯂꯤ꯫ ꯀꯅꯥꯒꯨꯝꯕ ꯈꯔꯅ ꯃꯅꯤꯄꯨꯔꯒꯤ ꯃꯤꯡ ꯄꯥꯔꯂꯤꯌꯥꯃꯦꯟꯠꯇ ꯄꯜꯂꯤ ꯄꯟꯗꯦ ꯍꯥꯏꯅ ꯐꯣꯡꯗꯣꯔꯛꯂꯤꯕ ꯑꯁꯤ ꯌꯥꯝꯅ ꯂꯥꯏꯕꯛ ꯊꯤꯕꯅꯤ꯫ ꯍꯤꯔꯝ ꯑꯁꯤꯗ ꯄꯣꯂꯤꯇꯤꯛꯁ ꯇꯧꯕꯤꯒꯅꯨ꯫ ꯏꯔꯥꯡ ꯑꯁꯤ ꯍꯦꯛ ꯍꯧꯕꯗꯒꯤ ꯁꯦꯟꯇꯔꯅ ꯇꯣꯉꯥꯟ ꯇꯣꯉꯥꯟꯕ ꯍꯤꯔꯝꯁꯤꯡꯗ ꯂꯦꯞꯇꯅ ꯃꯇꯦꯡ ꯄꯤꯔꯛꯂꯤ꯫ ꯑꯃꯥꯡ ꯑꯇꯥ ꯊꯣꯛꯈ꯭ꯔꯕꯁꯤꯡꯒꯤ ꯌꯨꯝ ꯁꯥꯕꯗꯒꯤ ꯍꯧꯔꯒ ꯔꯤꯂꯤꯐ ꯀꯦꯝꯞꯁꯤꯡꯗ ꯂꯩꯔꯤꯕꯁꯤꯡꯒꯤ ꯌꯥꯏꯐꯅꯅꯕꯒꯤꯗꯃꯛ ꯃꯇꯦꯡ ꯀꯌꯥ ꯄꯤꯔꯛꯂꯤꯕꯅꯤ꯫ ꯃꯔꯛ ꯑꯁꯤꯗ ꯍꯟꯗꯛ ꯂꯝꯗꯝ ꯑꯁꯤꯗ ꯊꯣꯛꯈꯤꯕ ꯏꯁꯤꯡ ꯏꯆꯥꯎ ꯑꯁꯤꯗꯁꯨ ꯄꯤꯕ ꯌꯥꯕ ꯃꯇꯦꯡ ꯄꯤꯔꯛꯂꯤ꯫ ꯍꯧꯖꯤꯛ ꯐꯥꯎꯕꯗ ꯇꯣꯉꯥꯟ ꯇꯣꯉꯥꯟꯕ ꯔꯤꯂꯤꯐ ꯀꯦꯝꯞꯁꯤꯡ ꯆꯂꯥꯏꯕꯒꯤ ꯂꯨꯄꯥ ꯀ꯭ꯔꯣꯔ 140 ꯀꯥꯏꯊꯣꯛꯈ꯭ꯔꯦ꯫ ꯇꯦꯝꯄꯣꯔꯔꯤ ꯍꯥꯎꯁꯤꯡ ꯁꯥꯅꯅꯕꯒꯤ ꯂꯨꯄꯥ ꯀ꯭ꯔꯣꯔ 124 ꯀꯥꯏꯊꯣꯛꯈ꯭ꯔꯦ꯫ ꯔꯤꯂꯤꯐ ꯀꯦꯝꯞꯁꯤꯡꯗ ꯂꯩꯔꯤꯕ ꯃꯤꯑꯣꯏ ꯑꯃꯃꯝꯗ ꯂꯨꯄꯥ 1000 ꯐꯦꯖ ꯃꯔꯤꯔꯛ ꯊꯣꯛꯅ ꯄꯤꯈ꯭ꯔꯦ꯫ ꯃꯁꯤꯒꯤꯗꯃꯛ ꯂꯨꯄꯥ ꯀ꯭ꯔꯣꯔ 23 ꯀꯥꯏꯊꯣꯛꯈ꯭ꯔꯦ꯫ ꯀꯝꯄꯦꯟꯁꯦꯇꯔꯤ ꯄꯦꯀꯦꯖ ꯑꯣꯏꯅ ꯂꯨꯄꯥ ꯀ꯭ꯔꯣꯔ 19 ꯊꯥꯗꯈ꯭ꯔꯦ꯫ ꯑꯉꯥꯡꯁꯤꯡꯒꯤ ꯅ꯭ꯌꯨꯇ꯭ꯔꯤꯁꯟ ꯑꯃꯗꯤ ꯄꯔꯁꯅꯦꯜ ꯍꯥꯏꯖꯤꯟ ꯑꯣꯏꯅ ꯂꯨꯄꯥ ꯀ꯭ꯔꯣꯔ 44 ꯊꯥꯗꯈ꯭ꯔꯦ꯫ ꯏꯔꯥꯡ ꯑꯁꯤꯅ ꯁꯣꯛꯍꯜꯂꯕ ꯏꯃꯨꯡ ꯈꯨꯗꯤꯡꯒꯤ ꯑꯣꯏꯅ ꯁ꯭ꯄꯦꯁꯦꯜ ꯑꯦꯁꯤꯁꯇꯦꯟꯁ ꯑꯣꯏꯅ ꯏꯃꯨꯡ ꯑꯃꯃꯝꯗ ꯂꯨꯄꯥ ꯂꯥꯈ 1 ꯄꯤꯅꯅꯕ ꯑꯍꯥꯟꯕ ꯏꯟꯁꯇꯣꯜꯃꯦꯟꯠꯀꯤ ꯂꯨꯄꯥ 25,000 25,000 ꯏꯃꯨꯡ 6,000ꯇ ꯈꯨꯠꯁꯤꯟꯅꯈ꯭ꯔꯦ꯫ ꯃꯔꯛ ꯑꯁꯤꯗ ꯄꯔꯃꯦꯅꯦꯟꯠ ꯍꯥꯎꯁꯤꯡ ꯑꯣꯏꯅ ꯏꯃꯨꯡ 736 ꯑꯣꯏꯅ ꯂꯨꯄꯥ ꯀ꯭ꯔꯣꯔ 20 ꯔꯣꯝ ꯀꯥꯏꯊꯣꯛꯈ꯭ꯔꯦ꯫ ꯃꯔꯛ ꯑꯁꯤꯗ ꯍꯟꯗꯛ ꯂꯝꯗꯝ ꯑꯁꯤꯗ ꯊꯣꯛꯈꯤꯕ ꯍꯦꯜꯁ꯭ꯇꯣꯔꯝ ꯑꯗꯨꯒꯤ ꯑꯣꯏꯅ ꯏꯃꯨꯡ 42,000ꯗ ꯖꯤꯡꯒ ꯄꯤꯈꯤ꯫ ꯃꯗꯨꯒꯤꯗꯃꯛ ꯂꯨꯄꯥ ꯀ꯭ꯔꯣꯔ 45 ꯀꯥꯏꯊꯣꯛꯈꯤ꯫ ꯂꯣꯏꯅꯅ ꯍꯟꯗꯛꯀꯤ ꯏꯆꯥꯎ ꯑꯃꯗꯤ ꯍꯦꯜꯁ꯭ꯇꯣꯔꯝ ꯑꯗꯨꯒꯤ ꯑꯣꯏꯅ ꯂꯨꯄꯥ ꯀ꯭ꯔꯣꯔ 80ꯒꯤ ꯁꯦꯟꯐꯝ ꯊꯥꯗꯔꯛꯈ꯭ꯔꯦ꯫ ꯃꯤꯌꯥꯝꯒꯤ ꯑꯋꯥꯕꯁꯤꯡꯗ ꯂꯩꯉꯥꯛꯅ ꯑꯉꯝꯕ ꯊꯥꯛꯇ ꯍꯣꯠꯅꯔꯤ ꯍꯥꯏꯅ ꯆꯤꯐ ꯃꯤꯅꯤꯁꯇꯔꯅ ꯃꯈꯥ ꯇꯥꯈꯤ꯫ ꯑꯩꯈꯣꯏ ꯁ꯭ꯇꯦꯠꯁꯤꯗ ꯑꯋꯥ ꯑꯅꯥ ꯇꯥꯔꯤꯕꯁꯤ ꯑꯩꯈꯣꯏ ꯁꯦꯟꯇ꯭ꯔꯦꯜ ꯒꯣꯔꯃꯦꯟꯒꯤ ꯌꯥꯝꯅ ꯆꯞ ꯆꯥꯕ, ꯃꯌꯥꯝꯅ ꯅꯤꯡꯕ ꯊꯨꯡꯉꯝꯗꯕ ꯌꯥꯏ, ꯃꯌꯥꯝꯅ ꯄꯥꯝꯕ ꯑꯣꯔ ꯑꯩꯈꯣꯏꯅ ꯄꯥꯝꯕꯗꯨ ꯍꯦꯛ ꯌꯧꯗ꯭ꯔꯒꯁꯨ, ꯍꯦꯛ ꯃꯗꯨꯃꯛ ꯇꯧꯕꯁꯨ ꯌꯥꯗꯕ, ꯃꯔꯝꯗꯤ ꯑꯩꯈꯣꯏꯒꯤ ꯃꯁꯦꯜꯒꯤ ꯃꯔꯛꯇ ꯑꯣꯏꯕ ꯈꯔꯁꯨ ꯌꯥꯎꯕ, ꯃꯄꯥꯟꯒꯤ ꯄꯣꯠ ꯈꯔꯁꯨ ꯌꯥꯎꯕ, ꯃꯗꯨꯒꯤ ꯈꯟꯗꯣꯛ ꯈꯟꯖꯤꯟ ꯇꯧꯕꯗ ꯚꯥꯔꯠ ꯁꯔꯀꯥꯔꯁꯨ, ꯃꯅꯤꯄꯨꯔ ꯁꯔꯀꯥꯔꯁꯨ ꯃꯗꯨꯒꯤ ꯑꯋꯥꯕ ꯊꯦꯡꯅꯩ꯫ ꯃꯔꯛꯇ ꯂꯩꯈꯤꯕꯅꯤꯅ꯫ ꯑꯗꯨꯅ ꯑꯗꯨꯒꯨꯝꯕꯗꯨꯗ ꯑꯩꯈꯣꯏꯒꯤ ꯅꯤꯡꯕ ꯊꯨꯡꯗꯕ ꯈꯣꯠꯇꯕ ꯃꯌꯥꯝ ꯑꯃ ꯌꯥꯎꯔꯝꯒꯅꯤ꯫ ꯑꯗꯨꯕꯨ ꯑꯩꯈꯣꯏ ꯄꯦꯁꯦꯟꯠ, ꯈꯥꯡꯕ ꯀꯟꯕ ꯇꯥꯏ, ꯍꯣꯠꯅꯕ ꯀꯟꯕ ꯇꯥꯏ꯫ ꯑꯩꯈꯣꯏꯒꯤꯗꯤ ꯑꯦꯟꯇꯤ ꯅꯦꯁꯅꯦꯜ ꯑꯣꯏꯕ, ꯑꯦꯟꯇꯤ ꯁ꯭ꯇꯦꯠ ꯑꯣꯏꯕ, ꯑꯗꯨꯒꯨꯝꯕ ꯏꯟꯍ꯭ꯌꯨꯃꯟ ꯑꯣꯏꯕ ꯀꯥꯡꯕꯨꯗꯨ ꯊꯦꯡꯅꯅꯕ ꯍꯣꯠꯅꯒꯗ꯭ꯔꯥ, ꯑꯩꯈꯣꯏ ꯃꯁꯦꯟꯒꯤ ꯃꯔꯛꯇ ꯄꯣꯄꯨꯂꯔꯤꯇꯤ ꯇꯥꯟꯅꯅꯕ, ꯑꯩꯈꯣꯏ ꯃꯁꯦꯟꯒꯤ ꯃꯔꯛꯇ ꯀ꯭ꯔꯦꯗꯤꯠ ꯂꯧꯅꯅꯕ ꯍꯣꯠꯅꯕꯒꯤ ꯑꯗꯣꯝꯗ ꯆꯠꯀꯗ꯭ꯔꯥ, ꯑꯩꯈꯣꯏꯁꯦ ꯀꯟꯐ꯭ꯌꯨꯁ ꯆꯠꯂꯦ꯫ ꯑꯗꯨꯅ ꯑꯩꯒꯤ ꯑꯄꯤꯜ, let us unite. ꯑꯩꯈꯣꯏ ꯂꯤꯡꯖꯦꯜ ꯃꯥꯟꯅꯁꯦ꯫ ꯑꯗꯨꯒ ꯐꯠꯇꯕ ꯁ꯭ꯇꯦꯠꯁꯤꯕꯨ ꯊꯨꯒꯥꯏꯒꯦ ꯇꯧꯅꯔꯛꯏꯕ, ꯁ꯭ꯇꯦꯠꯁꯤꯗ ꯃꯥꯡꯍꯟꯅꯕ ꯍꯣꯠꯅꯔꯛꯏꯕ ꯑꯥꯎꯠꯁꯥꯏꯗꯔꯗꯒꯤ, ꯑꯥꯎꯠꯁꯥꯏꯗꯔꯁꯤꯡ, ꯑꯗꯨꯒ ꯏꯟꯇꯔꯅꯦꯜꯂꯤ ꯃꯅꯨꯡꯗꯒꯤꯁꯨ ꯌꯥꯎꯔꯝꯕꯁꯤꯡꯗꯨꯗꯣ, ꯑꯗꯨ ꯈꯛꯇꯪ ꯊꯦꯡꯅꯁꯦꯕ꯫ ꯑꯩꯈꯣꯏ ꯅꯥꯈꯩ ꯁꯦꯡꯅ ꯄ꯭ꯔꯖꯥ ꯄꯨꯝꯅꯃꯛꯇ ꯑꯩꯈꯣꯏ ꯌꯦꯡꯅꯕ ꯅꯠꯇꯦ꯫ ꯖꯥꯇꯤ ꯈꯨꯗꯤꯡꯃꯛ ꯑꯩꯈꯣꯏꯒꯤ ꯏꯆꯤꯜ ꯏꯅꯥꯎ ꯉꯥꯛꯇꯅꯤ꯫ ꯇ꯭ꯔꯥꯏꯕ ꯑꯩꯈꯣꯏ 33 ꯃꯔꯤ ꯂꯩ, ꯑꯩꯈꯣꯏ ꯔꯦꯀꯣꯛꯅꯥꯏꯖ ꯇꯧꯔꯕ꯫ ꯑꯗꯨꯒꯤ ꯏꯆꯤꯜ ꯏꯅꯥꯎꯁꯤꯡ ꯃꯌꯥꯝꯗꯣ ꯑꯩꯈꯣꯏꯒꯤ ꯏꯆꯤꯜ ꯏꯅꯥꯎ ꯉꯥꯛꯇꯅꯤ꯫ ꯑꯩꯈꯣꯏ ꯄꯨꯟꯅ ꯂꯩꯃꯤꯟꯅꯔꯛꯏ, ꯂꯩꯃꯤꯟꯅꯗꯣꯏꯅꯤ꯫ ꯍꯧꯖꯤꯛꯀꯤ ꯊꯣꯛꯂꯛꯏꯕ ꯄꯣꯠꯁꯤ ꯀꯗꯥꯏꯗꯩꯅꯣ? ꯁꯤ ꯕꯪꯒ꯭ꯂꯥꯗꯦꯁꯇ ꯅꯣꯏ ꯎꯔꯝꯃꯅꯤ, ꯃ꯭ꯌꯥꯟꯃꯥꯔꯗ ꯎꯔꯝꯃꯅꯤ, ꯏꯟꯗꯤꯌꯥꯗꯁꯨ ꯎꯔꯝꯃꯅꯤ꯫ ꯁꯤ ꯎꯅ ꯎꯅ ꯈꯪꯅ ꯈꯪꯅ ꯈꯪꯗꯕꯗꯧꯅ ꯑꯩꯈꯣꯏ ꯇꯨꯃꯤꯟ ꯂꯩꯒꯨꯝꯁꯦ꯫ Whatever we are doing today is for you. ꯉꯁꯤꯒꯤ ꯃꯤꯔꯣꯜ ꯑꯃꯗꯤ ꯇꯨꯡꯒꯤ ꯃꯤꯔꯣꯜꯒꯤꯅꯦꯕ ꯑꯩꯈꯣꯏ ꯉꯁꯤ ꯁꯔꯀꯥꯔꯅ ꯊꯦꯡꯅꯔꯤꯕ, ꯑꯗꯨꯒ ꯚꯣꯂꯟꯇꯤꯌꯔ ꯃꯌꯥꯝ ꯊꯣꯛꯂꯛꯑꯒ ꯊꯦꯡꯅꯔꯤꯁꯦ ꯃꯁꯥꯒꯤ ꯂꯅꯥꯏꯒꯤ ꯅꯠꯇꯦ꯫ ꯃꯁꯤꯗꯩꯗ ꯑꯩꯈꯣꯏ ꯃꯁꯦꯜ ꯍꯨꯟꯅꯕ, ꯑꯩꯈꯣꯏ ꯃꯁꯦꯜ ꯏꯟꯁꯤꯟꯅꯕ, ꯑꯗꯒꯤ ꯀꯛ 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 ꯇꯧꯅꯕꯁꯦ ꯑꯩꯈꯣꯏ ꯇꯧꯅꯗꯕ ꯐꯩ꯫ ꯉꯁꯤ ꯊꯧꯔꯝ ꯑꯗꯨꯒ ꯃꯔꯤ ꯂꯩꯅꯅ Skills, Labours, Employment and Entrepreneurshipꯀꯤ minister ꯍꯩꯈꯥꯝ ꯗꯤꯡꯒꯣꯅ high, Manipur Building and Other Construction Workers Welfare Board ꯑꯁꯤ ꯀꯨꯝꯖꯥ 2010ꯗ ꯂꯤꯡꯈꯠꯈꯤꯕ ꯑꯣꯏꯔꯕꯁꯨ, ꯕꯣꯔꯗ ꯑꯁꯤ ꯅꯤꯡꯊꯤꯅ ꯊꯕꯛ ꯄꯥꯡꯊꯣꯛꯄ ꯍꯧꯔꯛꯄꯗꯤ ꯀꯨꯝꯖꯥ 2016ꯇꯒꯤꯅꯤ꯫ ꯕꯣꯔꯗ ꯑꯁꯤꯒꯤ ꯃꯈꯥꯗ ꯁꯤꯟꯃꯤꯗ ꯇꯣꯉꯥꯟ ꯇꯣꯉꯥꯟꯕ ꯈꯨꯗꯣꯡꯆꯥꯕ ꯀꯌꯥ ꯄꯤꯔꯤ꯫ ꯈꯨꯗꯣꯡꯆꯥꯕꯁꯤꯡ ꯑꯁꯤꯒꯤ ꯀꯥꯟꯅꯕ ꯃꯤꯌꯥꯝꯅ ꯂꯧꯕꯤꯌꯨ꯫ ꯑꯐꯕ ꯂꯩꯉꯥꯛ ꯑꯃ ꯂꯩꯍꯟꯕ ꯍꯥꯏꯕ ꯑꯁꯤꯗ ꯈꯨꯟꯅꯥꯏ ꯑꯁꯤꯗ ꯂꯩꯔꯤꯕ ꯁꯦꯛꯁꯟ ꯈꯨꯗꯤꯡꯃꯛꯀꯤ ꯊꯧꯗꯥꯡ ꯆꯥꯎꯏ꯫ ꯂꯩꯉꯥꯛꯅ ꯃꯤꯌꯥꯝꯒꯤꯗꯃꯛ ꯄꯥꯏꯈꯠꯂꯤꯕ ꯊꯕꯛ ꯊꯧꯔꯝꯁꯤꯡꯗ ꯃꯤꯌꯥꯝꯅ ꯃꯇꯦꯡ ꯄꯥꯡꯕꯤꯌꯨ ꯍꯥꯏꯅ ꯃꯍꯥꯛꯅ ꯃꯈꯥ ꯇꯥꯈꯤ꯫ ꯑꯩꯈꯣꯏꯒꯤ ꯑꯦꯛꯁꯤꯗꯦꯟꯠꯀꯤ ꯕꯦꯅꯤꯐꯤꯠ ꯑꯩꯈꯣꯏ ꯂꯦꯕꯔ ꯀꯥꯔꯗ ꯍꯣꯜꯗꯔꯁꯤꯡꯁꯤꯅ ꯐꯪꯒꯗꯕ ꯍꯥꯏꯇꯥꯔꯦ, ꯆꯍꯤ 60 ꯁꯨꯔꯕ ꯁꯤꯟꯃꯤꯁꯤꯡꯁꯤꯗꯩꯗ ꯑꯩꯈꯣꯏꯒꯤ ꯄꯦꯟꯁꯟ ꯕꯦꯅꯤꯐꯤꯠꯀꯤ ꯀꯥꯟꯅꯕ ꯑꯩꯈꯣꯏꯒꯤ ꯀꯩꯅꯣꯁꯤ ꯄꯤꯔꯤ꯫ ꯑꯗꯒꯤ ꯑꯦꯖꯨꯀꯦꯁꯟ ꯕꯦꯅꯤꯐꯤꯠ, ꯉꯁꯤ ꯑꯩꯈꯣꯏꯅ ꯌꯦꯟꯊꯣꯛꯀꯗꯧꯔꯤꯁꯤꯁꯨ ꯑꯩꯈꯣꯏ ꯑꯦꯖꯨꯀꯦꯁꯟ ꯕꯦꯅꯤꯐꯤꯠꯅꯤ꯫ ꯑꯩꯈꯣꯏꯒꯤ ꯕꯦꯅꯤꯐꯤꯁꯔꯤ 300 ꯕꯦꯅꯤꯐꯤꯁꯔꯤꯁꯤꯡꯗꯩꯗ ꯑꯩꯈꯣꯏꯅ ꯑꯦꯖꯨꯀꯦꯁꯟ ꯕꯦꯅꯤꯐꯤꯠꯁꯤ ꯄꯤꯖꯕꯅꯤ꯫ ꯑꯗꯨꯅ ꯂꯩꯔꯤꯕ ꯑꯩꯈꯣꯏ ꯁꯤꯟꯃꯤꯁꯤꯡꯒꯤ ꯑꯉꯥꯡꯁꯤꯡꯁꯤꯗꯩꯗ ꯑꯩꯈꯣꯏꯒꯤ ꯁꯞꯄꯣꯔꯠ ꯇꯧꯕ ꯑꯣꯏꯅ, ꯍꯥꯏꯗꯤ ꯃꯈꯣꯏꯕꯨ ꯐꯥꯏꯅꯥꯟꯁꯤꯌꯦꯜ ꯁꯞꯄꯣꯔꯠ ꯇꯧꯕ ꯑꯣꯏꯅ, ꯑꯉꯥꯡꯁꯤꯡꯁꯤꯗꯩꯗ ꯑꯩꯈꯣꯏ ꯃꯍꯩ ꯃꯁꯤꯡ ꯇꯝꯅꯅꯕꯒꯤ ꯈꯨꯗꯣꯡ ꯆꯥꯅꯅꯕꯒꯤꯗꯃꯛꯇ ꯑꯩꯈꯣꯏꯒꯤ ꯍꯥꯏꯔꯤꯕ ꯕꯣꯔꯗ ꯑꯁꯤꯗꯒꯤ ꯑꯩꯈꯣꯏꯒꯤ ꯑꯦꯖꯨꯀꯦꯁꯅꯦꯜ ꯕꯦꯅꯤꯐꯤꯠ ꯄꯤꯔꯤ꯫ ꯑꯗꯨꯒ ꯂꯣꯏꯅꯅ ꯑꯩꯈꯣꯏꯒꯤ ꯃꯦꯗꯤꯀꯦꯜ ꯕꯦꯅꯤꯐꯤꯠ, ꯍꯥꯏꯔꯤꯕ ꯑꯩꯈꯣꯏꯒꯤ ꯉꯁꯤ ꯌꯦꯟꯊꯣꯛꯆꯒꯗꯧꯔꯤꯕ ꯑꯩꯈꯣꯏꯒꯤ ꯑꯦꯖꯨꯀꯦꯁꯅꯦꯜ ꯕꯦꯅꯤꯐꯤꯠꯁꯤꯒꯤ ꯃꯇꯨꯡꯗ ꯑꯩꯈꯣꯏ ꯃꯈꯥ ꯇꯥꯅ ꯑꯩꯈꯣꯏ ꯃꯦꯗꯤꯀꯦꯜ ꯕꯦꯅꯤꯐꯤꯠ ꯌꯦꯟꯊꯣꯛꯅꯅꯕꯒꯤ ꯑꯩꯈꯣꯏ ꯁꯦꯝ ꯁꯥꯕ ꯍꯧꯔꯒꯅꯤ ꯍꯥꯏꯕꯁꯤꯃꯁꯨ ꯑꯩ ꯉꯁꯤꯒꯤ ꯄ꯭ꯔꯣꯒ꯭ꯔꯥꯝ ꯑꯁꯤꯒꯤ ꯈꯨꯗꯣꯡꯆꯥꯕꯁꯤ ꯂꯧꯔꯀꯥꯟꯗ ꯑꯩ ꯃꯌꯥꯝꯗ ꯂꯥꯎꯊꯣꯛꯆꯔꯤ꯫ ꯑꯗꯨꯒ ꯂꯣꯏꯅꯅ ꯑꯩꯈꯣꯏꯒꯤ ꯃꯦꯇꯔꯅꯤꯇꯤ ꯕꯦꯅꯤꯐꯤꯠ, ꯑꯗꯨꯒ ꯅꯦꯆꯔꯦꯜ ꯗꯦꯊ, ꯍꯥꯏꯗꯤ ꯁꯤꯟꯃꯤꯁꯤꯡ, ꯍꯥꯏꯗꯤ ꯅꯥꯔꯛꯄ ꯑꯗꯒꯤ ꯌꯦꯛꯂꯛꯄ ꯃꯇꯝꯗ ꯂꯩꯈꯤꯗꯕꯁꯤꯡꯒꯤꯗꯃꯛꯇꯁꯨ ꯑꯩꯈꯣꯏ ꯍꯥꯏꯔꯤꯕ ꯑꯩꯈꯣꯏꯒꯤ ꯕꯣꯔꯗ ꯑꯁꯤꯒꯤ ꯃꯈꯥꯗ ꯑꯩꯈꯣꯏꯒꯤ ꯕꯦꯅꯤꯐꯤꯠ ꯃꯌꯥꯝ ꯑꯃ ꯁꯨꯃꯥꯏꯅ ꯄꯤꯔꯒ ꯂꯥꯛꯏ ꯍꯥꯏꯅ ꯑꯩ ꯁꯨꯃꯥꯏꯅ ꯊꯝꯖꯅꯤꯡꯉꯤ꯫ ꯉꯁꯤꯒꯤ ꯊꯧꯔꯝ ꯑꯗꯨꯗ ꯂꯦꯕꯔ ꯗꯤꯄꯥꯔꯠꯃꯦꯟꯠꯀꯤ ꯃꯈꯥꯗ ꯄꯥꯏꯈꯠꯄ Financial Assistance for Education of Children of Beneficiaryꯒꯤ ꯄꯨꯟꯅ ꯂꯨꯄꯥ 29,65,000ꯒꯤ ꯁꯦꯟꯐꯝ ꯑꯉꯥꯡ 300ꯗ DBTꯒꯤ ꯈꯨꯠꯊꯥꯡꯗ ꯌꯦꯟꯊꯣꯛꯈꯤ꯫ ꯂꯣꯏꯅꯅ ꯁꯦꯔꯤꯀꯜꯆꯔ ꯗꯤꯄꯥꯔꯠꯃꯦꯟꯠꯀꯤ ꯃꯈꯥꯗ ꯄꯥꯏꯈꯠꯄ ꯇꯣꯉꯥꯟ ꯇꯣꯉꯥꯟꯕ ꯄ꯭ꯔꯣꯖꯦꯛ ꯃꯔꯤꯒꯤ ꯂꯨꯄꯥ ꯀ꯭ꯔꯣꯔ 1ꯒ ꯂꯥꯈ 23ꯒꯤ ꯁꯦꯟꯐꯝ ꯕꯦꯅꯤꯐꯤꯁꯔꯤ 495ꯗ DBTꯒꯤ ꯈꯨꯠꯊꯥꯡꯗ ꯌꯦꯟꯊꯣꯛꯈꯤ꯫ ꯆꯤꯐ ꯃꯤꯅꯤꯁꯇꯔ ꯌꯥꯎꯅ ꯃꯔꯨꯑꯣꯏꯅ ꯃꯤꯅꯤꯁꯇꯔ ꯑꯃꯗꯤ MLAꯁꯤꯡꯅ ꯍꯦꯟꯗꯕꯨꯛ ꯐꯣꯔ ꯐꯥꯔꯃꯔꯁ ꯍꯥꯏꯕ ꯂꯥꯏꯔꯤꯛ ꯑꯁꯤꯒꯤ ꯃꯅꯤꯄꯨꯔꯤ ꯂꯣꯟꯗ ꯍꯟꯗꯣꯛꯄ ꯂꯥꯏꯔꯤꯛ ꯑꯃꯁꯨ ꯐꯣꯡꯗꯣꯛꯈꯤ꯫